Good morning, friends. Happy Thursday. ꯇꯈꯦꯜ ꯂꯤꯃꯤꯁꯦꯜꯅ ꯑꯃꯨꯛꯀ ꯍꯟꯅ ꯃꯌꯥꯝꯒꯤ ꯆꯦꯅꯦꯜꯁꯤꯗ ꯇꯔꯥꯝꯅ ꯑꯣꯛꯆꯔꯤ꯫ ꯉꯁꯤꯁꯨ ꯑꯅꯧꯕ ꯚꯤꯗꯤꯑꯣ ꯑꯃ ꯄꯨꯅ ꯃꯌꯥꯝꯒꯤ ꯃꯐꯝꯗ ꯂꯥꯛꯆꯔꯦ ꯃꯌꯥꯝ꯫ ꯉꯁꯤꯗꯤ ꯁꯒꯣꯜꯁꯦꯟꯅꯤ, ꯑꯗꯨꯅ ꯁꯒꯣꯜꯁꯦꯟꯒꯤ ꯄꯨꯖꯥ, ꯍꯥꯏꯗꯤ ꯂꯛꯈꯤ ꯄꯨꯖꯥ ꯇꯧꯒꯦ ꯍꯥꯏꯅ ꯇꯧꯋꯦ꯫ ꯑꯗꯣ ꯑꯩ ꯉꯟꯇꯥꯅ ꯍꯧꯒꯠꯅ ꯑꯩꯒꯤ ꯌꯨꯝꯒꯤ ꯊꯕꯛ ꯂꯣꯏꯁꯤꯜꯂꯒ ꯍꯧꯖꯤꯛ ꯂꯩ ꯅꯨꯡ ꯍꯦꯛꯎꯅ ꯍꯧꯖꯤꯛ ꯄꯨꯖꯥ ꯇꯧꯒꯦ ꯇꯧꯔꯦ꯫ ꯍꯧꯖꯤꯛꯁꯦ ꯄꯨꯡ 7:30 ꯇꯥꯔꯦꯕ꯫ ꯄꯨꯡ 7:30 ꯇꯥꯔꯦ꯫ ꯍꯧꯖꯤꯛ ꯄꯨꯖꯥ ꯇꯧꯒꯦ ꯍꯥꯏꯅ ꯇꯧꯔꯤ꯫ ꯄꯨꯖꯥ ꯇꯧ ꯂꯣꯏꯔꯒ ꯑꯗꯨꯒꯩꯗꯤ ꯆꯥꯛ ꯅꯨꯡ ꯊꯣꯡꯗꯣꯏꯅꯤ ꯃꯌꯥꯝ꯫ ꯑꯗꯣ ꯑꯩꯒꯤ ꯂꯩꯁꯦ ꯌꯦꯡꯉꯨ, ꯍꯟꯗꯛꯇꯤ ꯐꯖꯅ ꯁꯥꯠꯂꯦꯕ, ꯀꯨꯟꯗꯣꯗꯒꯤ ꯀꯔꯤꯗꯒꯤ ꯎꯇꯣꯡ ꯂꯩꯗꯒꯤꯅꯦ ꯁꯥꯠꯂꯦ꯫ ꯑꯗꯣ ꯑꯩꯅ ꯀꯩꯅꯣ ꯇꯧꯗ꯭ꯔꯤꯉꯩꯗꯅꯦ, ꯁꯒꯨꯒꯁꯦ ꯀꯔꯤ ꯇꯤꯡꯅ ꯊꯝꯃꯝꯕꯅꯦꯕ꯫ ꯏꯔꯨ ꯃꯥꯏꯊ ꯂꯣꯏꯔꯕꯒ ꯂꯥꯏꯒꯤ ꯀꯣꯟ ꯐꯦꯡꯗ꯭ꯔꯤꯉꯩꯗ ꯍꯥꯟꯅꯅꯦ ꯁꯒꯨꯁꯦ ꯍꯥꯟꯅ ꯇꯤꯡꯁꯟꯕꯅꯦꯕ꯫ ꯑꯗꯣ ꯌꯦꯡꯉꯨ, ꯑꯩꯒꯤ ꯂꯩꯁꯦ ꯌꯥꯝꯃꯦꯕ, ꯃꯌꯥꯝ ꯑꯃ, ꯑꯇꯩꯁꯨ ꯍꯦꯛꯀꯗꯕ ꯃꯌꯥꯝ ꯑꯃ ꯂꯩ, ꯄꯥꯝꯃꯨꯅ ꯍꯦꯛꯇ꯭ꯔꯕꯅꯦꯕ꯫ ꯑꯗꯣ ꯌꯦꯡꯃꯤꯟꯅꯔꯁꯤ ꯃꯌꯥꯝ ꯉꯁꯤꯒꯤ ꯚꯤꯗꯤꯑꯣꯁꯦ꯫ ꯁꯒꯣꯜꯁꯦꯟꯁꯤꯗꯤꯅꯦ ꯑꯩ ꯈꯔ ꯆꯤꯜꯂꯦ ꯍꯥꯏꯇꯥꯔꯦ꯫ ꯄꯨꯖꯥ ꯇꯧꯕꯁꯤꯗꯤ ꯁꯨꯝ ꯇꯥꯏꯝ ꯅꯪꯉꯦꯕ, ꯂꯣꯏꯁꯤꯟ ꯈꯣꯠꯆꯜꯂꯒ, ꯌꯨꯝꯒꯤ ꯊꯕꯛ ꯂꯣꯏꯔꯛꯑꯒ, ꯑꯗꯨꯗꯩꯗꯤ ꯁꯦꯝ ꯁꯥꯔꯒ ꯄꯨꯖꯥ ꯇꯧꯕ ꯂꯣꯏꯕꯗꯅ ꯁꯨꯝ ꯄꯨꯡ 2ꯃꯨꯛ ꯔꯣꯝ ꯆꯪꯉꯦꯕ꯫ ꯃꯇꯝ ꯌꯥꯝ ꯆꯪꯉꯦ꯫ ꯑꯗꯨꯅ ꯁꯒꯣꯜꯁꯦꯟꯁꯤꯗꯤ ꯑꯩ ꯌꯥꯝꯅ ꯆꯤꯜꯂꯦ ꯍꯥꯏꯇꯥꯔꯦ꯫ ꯆꯤꯜꯂꯦ ꯍꯥꯏꯗꯤ ꯈꯔ ꯉꯟꯅ ꯍꯧꯒꯠꯄ ꯅꯪꯉꯦꯕ, ꯅꯠꯇ꯭ꯔꯗꯤ ꯍꯦꯛꯇ ꯑꯣꯐꯤꯁ ꯂꯩꯕ ꯅꯨꯃꯤꯠ ꯑꯣꯏꯔꯗꯤꯅꯦ, ꯑꯩ ꯍꯦꯛꯇ ꯅꯪꯉꯣꯏꯒꯦ ꯅꯪꯉꯣꯏꯒꯦ ꯇꯧꯔꯦꯕ, ꯆꯥꯛ ꯄꯤꯕ ꯐꯥꯎꯅꯅꯦ꯫ ꯑꯗꯨꯅ ꯀꯣꯛ ꯉꯥꯎꯔꯦ ꯁꯒꯣꯜꯁꯦꯟ ꯑꯣꯏꯔꯗꯤ, ꯃꯊꯥ ꯌꯥꯝ ꯁꯥꯏ꯫ ꯍꯧꯖꯤꯛ ꯑꯩꯒꯤ ꯄꯨꯖꯥꯁꯨ ꯂꯣꯏꯔꯦ, ꯄꯨꯖꯥ ꯇꯧꯅ ꯂꯣꯏꯔꯦ꯫ ꯍꯧꯖꯤꯛ ꯄꯨꯡ 8:30, ꯄꯨꯡ 9 ꯇꯥꯒꯦ ꯇꯧꯔꯦꯕ꯫ ꯑꯗꯣ ꯑꯩ ꯍꯧꯖꯤꯛ ꯆꯥꯛ ꯊꯣꯡꯕ ꯑꯃꯨꯛ ꯆꯪꯉꯅꯤ ꯃꯌꯥꯝ꯫ ꯁꯒꯣꯜꯁꯦꯟꯅꯤꯅ ꯍꯧꯖꯤꯛ ꯉꯁꯤꯗꯤ ꯅꯤꯔꯥꯃꯤꯁꯅꯤ ꯇꯧꯗꯣꯏꯁꯦ꯫ ꯀꯩ ꯊꯣꯡꯗꯣꯏꯅꯣ ꯈꯪꯗ꯭ꯔꯦ, ꯒ꯭ꯌꯥꯟ ꯃꯦꯟ ꯇꯥꯗ꯭ꯔꯦ꯫ ꯉꯁꯤꯗꯤ ꯅꯤꯔꯥꯃꯤꯁꯅꯤꯅ ꯑꯩ ꯍꯋꯥꯏ ꯑꯃ ꯊꯣꯡꯉꯅꯤ꯫ ꯑꯁꯤ ꯑꯩꯒꯤ ꯀꯩꯅꯣꯁꯦ, ꯎꯔꯣꯛ ꯁꯨꯃꯟꯁꯦ, ꯄꯨꯏꯁꯥꯛꯁꯦ, ꯑꯩꯅ ꯅꯍꯥꯟ ꯎꯠꯈꯤꯕꯗꯣ ꯃꯊꯛꯇ ꯄꯥꯝꯕꯤ ꯑꯃꯈꯛ, ꯑꯗꯨꯒꯤ ꯃꯇꯣꯟ ꯑꯅꯤꯈꯛꯁꯦ ꯁꯥꯡꯉꯦꯕ, ꯑꯗꯨ ꯍꯦꯛꯆꯔꯦ ꯁꯤꯗꯩ ꯃꯇꯣꯟ ꯑꯅꯤꯈꯛ ꯑꯩ ꯄꯥꯝꯕꯤꯗꯒꯤ꯫ ꯑꯗꯨꯗꯒꯤꯗꯤ ꯊꯥꯡꯖꯤꯡ ꯑꯃ ꯏꯔꯣꯜꯂꯅꯤ ꯉꯁꯤꯒꯤꯗꯤ꯫ ꯑꯗꯣ ꯏꯆꯥꯅꯨꯄꯤꯗꯤ ꯑꯃꯨꯛꯅꯦ ꯑꯁꯤꯁꯨ ꯆꯥꯔꯣꯏ, ꯊꯥꯡꯖꯤꯡ ꯏꯔꯣꯟꯕꯁꯨ ꯆꯥꯔꯣꯏ꯫ ꯑꯗ ꯃꯥꯒꯤꯅ ꯑꯂꯨ ꯚꯖꯥ ꯇꯧꯕꯤꯔꯅꯤ꯫ ꯑꯁꯤꯅꯤ ꯃꯌꯥꯝ ꯉꯁꯤꯒꯤ ꯃꯊꯦꯜ꯫ ꯑꯥꯐꯇꯔꯅꯨꯟ ꯐ꯭ꯔꯦꯟꯁ, ꯆꯥꯛ ꯂꯣꯏꯖꯔꯦ꯫ ꯁꯤꯗ ꯂꯩꯔꯦ ꯑꯩꯒꯤ ꯍꯋꯥꯏ꯫ ꯍꯋꯥꯏꯁꯦ ꯍꯩꯁꯤꯡꯃꯟꯈꯤꯅꯅꯦ ꯃꯍꯤ ꯈꯔ ꯂꯥꯡꯊꯣꯛꯈ꯭ꯔꯦ꯫ ꯑꯁꯤ ꯁ꯭ꯋꯤꯃꯤꯡ ꯁꯨꯠ ꯁꯦꯠꯂꯒ ꯍꯋꯥꯏ ꯊꯤꯕ ꯀꯨꯝꯊ ꯅꯪꯗꯣꯏ ꯃꯥꯜꯂꯦ, ꯂꯥꯡꯃꯟꯈꯤꯅ꯫ ꯑꯗꯣ ꯁꯤꯗ ꯂꯩꯔꯦ ꯑꯩꯒꯤ ꯀꯩꯅꯣ ꯏꯔꯣꯟꯕꯒꯤ ꯇꯌꯥꯔꯤ, ꯊꯥꯡꯖꯤꯡ ꯏꯔꯣꯟꯕꯒꯤ꯫ ꯑꯗꯩ ꯁꯤꯗꯅ ꯂꯩꯔꯦ, ꯁꯤꯅ ꯏꯆꯥꯅꯨꯄꯤꯒꯤ ꯑꯂꯨ ꯚꯖꯥ꯫ ꯑꯗꯩ ꯑꯁꯤ ꯀꯥꯔꯣꯟ ꯑꯈꯥꯕꯤꯁꯦ ꯂꯣꯏꯅ ꯄꯣꯛꯈꯥꯏꯒꯦ ꯄꯣꯛꯈꯥꯏꯒꯦ ꯇꯧ ꯂꯩꯔꯝꯃꯦꯕ ꯂꯤꯔꯦꯅ꯫ ꯑꯁꯤꯁꯨ ꯚꯖꯥ ꯇꯧꯔꯦ꯫ ꯑꯗꯨꯗꯒꯤꯗꯤ ꯑꯁꯤꯗꯅ ꯂꯩꯔꯦ ꯃꯥꯏꯔꯦꯟꯅꯦ, ꯑꯥꯂꯨꯅꯦ, ꯑꯗꯨꯒ ꯎꯔꯣꯛ ꯁꯨꯃꯟ ꯃꯔꯤꯗꯨꯅꯦ ꯊꯣꯡꯕ꯫ ꯉꯁꯤꯒꯤ ꯀꯩꯅꯣꯅꯤ, ꯂꯟꯆꯅꯤ ꯃꯌꯥꯝ꯫ ꯅꯤꯔꯥꯃꯤꯁ ꯑꯥꯏꯇꯦꯝꯅꯤ ꯉꯁꯤꯗꯤ꯫ ꯑꯗꯣ ꯉꯁꯤꯗꯤ ꯑꯩꯒꯤ ꯀꯤꯆꯟ ꯒꯥꯔꯗꯦꯟꯁꯦ ꯃꯊꯛꯇ ꯂꯩꯁꯦ ꯑꯞꯗꯦꯠ ꯃꯆꯥ ꯑꯃ ꯄꯤꯒꯦ ꯍꯥꯏꯅ ꯀꯥꯈꯠꯆꯔꯛꯏꯕꯅꯤ ꯃꯌꯥꯝ꯫ ꯉꯁꯤꯗꯤꯅꯦ ꯅꯨꯡꯁꯥꯁꯤꯁꯨ ꯁꯥꯗꯕꯅꯤꯅ ꯅꯨꯡꯊꯤꯟꯁꯦ, ꯍꯧꯖꯤꯛꯇꯤ ꯅꯨꯡꯁꯥ ꯁꯥꯕꯅꯤꯅꯅꯦ ꯅꯨꯡꯊꯤꯟꯁꯦ ꯑꯗꯨꯝ ꯀꯥꯅꯤꯡꯗꯦꯕ꯫ ꯅꯨꯡꯁꯥ ꯍꯟꯊꯈꯤꯕꯗ ꯁꯟꯗꯥ ꯑꯣꯏꯕꯅꯤꯅ ꯅꯪꯗꯦ꯫ ꯑꯗꯨꯅ ꯉꯁꯤꯗꯤ ꯅꯣꯡꯊꯤ ꯃꯪꯉꯤ, ꯅꯣꯡꯁꯤ ꯆꯨꯗꯣꯏꯕ ꯀꯩꯅꯣꯝ ꯇꯧꯔꯤ꯫ ꯑꯗꯨꯒꯤ ꯁꯤꯒꯤ ꯇꯟꯖꯥꯁꯤꯗ ꯑꯩ ꯚꯤꯗꯤꯑꯣ ꯃꯇꯦꯛ ꯑꯃ ꯂꯧꯒꯦ ꯍꯥꯏꯅ ꯑꯩꯒꯤ ꯀꯤꯆꯟ ꯒꯥꯔꯗꯦꯟꯁꯦ ꯑꯞꯗꯦꯠ ꯃꯆꯥ ꯑꯃ ꯄꯤꯒꯦ ꯍꯥꯏꯅ ꯀꯥꯖꯔꯛꯏꯕꯅꯤ ꯃꯌꯥꯝ꯫ ꯌꯦꯡꯃꯤꯟꯅꯔꯁꯤ ꯑꯩꯒꯤ ꯃꯤꯅꯤ ꯀꯤꯆꯟꯁꯦ ꯍꯥꯏꯇꯥꯔꯦ, ꯃꯤꯅꯤ ꯀꯤꯆꯟ ꯒꯥꯔꯗꯦꯟꯁꯦ꯫ ꯁꯤꯗ ꯑꯩꯒꯤ ꯂꯩꯍꯥꯎꯁꯦ ꯍꯥꯟꯅ ꯌꯦꯡꯉꯁꯤ꯫ ꯑꯩꯒꯤ ꯂꯩꯍꯥꯎꯁꯦ ꯍꯟꯗꯛꯇꯤ ꯐꯖꯅ ꯁꯥꯠꯂꯤꯗꯣ, ꯁꯥꯠꯂꯦ꯫ ꯁꯤ ꯃꯈꯣꯡꯁꯤꯁꯨꯅꯦ ꯂꯩꯕꯥꯛ ꯈꯤꯇꯪ ꯍꯥꯞꯆꯤꯟꯕꯤꯒꯦ ꯇꯧꯕꯅꯤ꯫ ꯁꯤ ꯅꯥꯄꯤ ꯐꯣꯏꯗꯣꯛꯄꯒꯤ ꯁꯤꯒ ꯂꯩꯔꯦ꯫ ꯁꯤꯒ ꯀꯩꯅꯣ, ꯇꯣꯃꯦꯇꯣ ꯀꯔꯤꯒ ꯍꯧꯔꯝꯕꯗꯣ ꯑꯩꯅ ꯂꯣꯏꯅꯅꯦ ꯁꯤ ꯐꯨꯛꯇꯣꯛꯑꯦ꯫ ꯐꯨꯛꯇꯣꯛꯑꯒꯅꯦ ꯁꯤꯒꯅꯦ ꯆꯦꯡꯀꯨꯞꯁꯦ ꯑꯃꯨꯛꯀ ꯍꯨꯟꯖꯟꯒꯦ ꯍꯥꯏꯅ꯫ ꯆꯝꯊꯣꯡꯇꯪ ꯆꯥꯔꯁꯨ ꯀꯥꯟꯅꯩ ꯍꯥꯏꯅꯅꯦ ꯁ꯭ꯋꯥꯏꯁꯦ ꯑꯩꯅ ꯀꯩꯅꯣ ꯇꯧꯕꯤꯕꯅꯦꯕ꯫ ꯁꯤ ꯆꯦꯡꯀꯨꯞ ꯈꯛꯇꯪ ꯍꯨꯟꯖꯟꯒꯦ, ꯃꯔꯨ ꯄꯨꯅ ꯈꯨꯠꯅ ꯂꯥꯛꯏꯕꯅꯤ꯫ ꯑꯗꯩꯗꯤ ꯑꯁꯤꯗꯅ ꯑꯩꯒꯤ ꯎꯔꯣꯛ ꯁꯨꯃꯟꯗꯣ ꯄꯨꯏꯁꯥꯛꯇꯣ ꯂꯩꯔꯦ꯫ ꯁꯤꯗ ꯆꯦꯡꯀꯨꯞ ꯍꯨꯟꯈꯤꯕꯗꯣ ꯑꯣꯏꯗ꯭ꯔꯦ, ꯈꯔ ꯐꯨꯛꯅ ꯆꯥꯈ꯭ꯔꯦ꯫ ꯑꯗꯨ ꯈꯔ ꯑꯃꯅꯤꯒ ꯂꯩꯍꯧꯕꯗꯣ ꯁꯨꯝ ꯐꯗꯤ ꯐꯖꯔꯛꯏ꯫ ꯑꯗ ꯁꯤꯒꯩꯒꯤ ꯎꯔꯣꯛ ꯁꯨꯃꯟ ꯄꯥꯝꯕꯤꯗꯣ ꯂꯩꯔꯦ꯫ ꯁꯤ ꯉꯁꯤꯅꯦ, ꯁꯤ ꯃꯇꯣꯟꯁꯦ ꯀꯛꯅꯅꯦ ꯃꯥꯏꯔꯦꯟꯒ ꯑꯂꯨꯒ ꯇꯧꯅ ꯊꯣꯡꯅ ꯆꯥꯈ꯭ꯔꯦ꯫ ꯑꯗꯨ ꯁꯨꯝ ꯃꯈꯥꯗꯤ ꯑꯃꯨꯛꯀ ꯆꯣꯡꯈꯠꯂꯛꯏ ꯃꯇꯣꯟꯁꯦ ꯑꯦꯛꯁꯇ꯭ꯔꯥ ꯑꯅꯧꯕ꯫ ꯑꯗꯩ ꯁꯤꯒ ꯑꯩꯅ ꯈꯥꯃꯦꯟ ꯊꯥꯖꯤꯟꯕ, ꯈꯥꯃꯦꯟꯁꯤꯁꯨ ꯄꯥꯜꯂꯛꯀꯗꯧꯗꯤ ꯃꯥꯜꯂꯤ, ꯈꯪꯗꯦ꯫ ꯑꯗꯩ ꯁꯤꯒꯩꯁꯤꯗꯤ ꯑꯩꯅ ꯁꯨꯝ ꯇꯣꯃꯦꯇꯣ ꯄꯥꯝꯕꯤꯁꯦ, ꯆꯦꯔꯤ ꯇꯣꯃꯦꯇꯣꯁꯦ ꯑꯩꯅ ꯁꯨꯝ ꯊꯝꯕ, ꯍꯥꯏꯗꯤ ꯀꯣꯟꯅꯒꯤꯅꯦ, ꯅꯦꯛꯁ ꯏꯌꯥꯔꯒꯤ ꯍꯥꯏꯇꯥꯔꯦ, ꯁꯨꯝ ꯂꯩꯖꯔꯅꯤ ꯍꯥꯏꯅ ꯊꯝꯃꯕꯅꯤ ꯁꯤꯅ꯫ ꯑꯩ ꯁꯤꯒ ꯑꯩꯒꯤ ꯏꯃꯥꯟꯅꯕꯤꯅꯦ, ꯄꯤꯇꯨꯅꯥꯗꯒꯤꯅꯦ, ꯀꯣꯜꯄꯅꯥꯗꯒꯤ ꯑꯩꯅ ꯆꯥꯔꯥ ꯄꯣꯔꯛꯄ ꯃꯣꯔꯣꯛ, ꯁꯤꯁꯨ ꯃꯄꯥꯟ ꯁꯥꯔꯦ, ꯄꯥꯜꯂꯛꯇꯣꯔꯦ꯫ ꯁꯤꯗ ꯈꯥꯃꯦꯟ ꯄꯥꯝꯕꯤ ꯑꯃ ꯂꯩꯔꯦ꯫ ꯁꯤꯗꯅ ꯑꯩ ꯈꯦꯒꯦꯂꯥꯎ ꯄꯥꯝꯕꯤꯁꯦ, ꯁꯤꯗꯁꯨ ꯈꯥꯃꯦꯟ ꯄꯥꯝꯕꯤꯁꯦ ꯐꯖꯔꯦ, ꯄꯥꯜꯂꯦ꯫ ꯍꯟꯗꯛꯇꯤꯅꯦ ꯈꯥꯃꯦꯟ ꯂꯩꯅꯗ꯭ꯔꯦ ꯃꯌꯥꯝ꯫ ꯁꯨꯝ ꯄꯥꯝꯕꯤꯗꯒꯤ ꯃꯈꯥꯗꯁꯨ ꯄꯥꯝꯕꯤ ꯑꯅꯤ ꯑꯍꯨꯝ ꯂꯩꯌꯦꯕ꯫ ꯑꯗꯒꯤ ꯄꯥꯝꯕꯤ ꯅꯣꯡꯃꯒꯤ ꯁꯨꯝ ꯑꯃꯅꯤ ꯑꯃꯅꯤ ꯍꯦꯛꯄꯗꯨꯅꯅꯦ ꯁꯨꯝ ꯀꯣꯟꯅꯔꯦ꯫ ꯍꯟꯗꯛꯇꯤ ꯍꯦꯛꯇ꯭ꯔꯦ, ꯂꯩꯗ꯭ꯔꯦ ꯃꯌꯥꯝ꯫ ꯁꯤꯒ ꯑꯩꯒꯤ ꯎꯇꯣꯡ ꯂꯩ ꯅꯥꯄꯨꯁꯦ ꯍꯟꯗꯛꯇꯤ ꯍꯧꯖꯤꯛ ꯃꯇꯝ ꯂꯣꯏꯔꯛꯑ ꯃꯥꯜꯂꯦ, ꯌꯥꯝꯅ ꯁꯥꯠꯇ꯭ꯔꯦ꯫ ꯑꯗꯣ ꯁꯤꯗꯒꯤ ꯀꯩꯅꯣꯁꯦ, ꯗ꯭ꯔꯥꯒꯟ ꯐ꯭ꯔꯨꯠꯁꯦ ꯃꯄꯥꯟ ꯁꯥꯔꯛꯇ꯭ꯔꯤ, ꯃꯤꯒꯤꯗꯤ ꯃꯄꯥꯟ ꯁꯥꯟꯅꯈ꯭ꯔꯦ, ꯄꯥꯟꯈ꯭ꯔꯦ ꯃꯤꯒꯤꯗꯤ, ꯑꯩꯒꯤꯗꯤ ꯄꯥꯜꯂꯣꯏꯗꯣꯏꯕ ꯈꯪꯗꯦ꯫ ꯑꯗꯩ ꯁꯤꯒꯅ ꯑꯩꯒꯤ ꯀꯩꯅꯣ ꯈꯥꯃꯦꯟ ꯆꯥꯔꯥ ꯇꯧꯕꯗꯣ, ꯆꯥꯔꯥꯁꯤꯒꯤ ꯑꯃꯅꯤꯈꯛ ꯂꯩꯍꯧꯕꯗꯣ, ꯁꯤꯒꯩ ꯁꯨꯝ ꯄꯥꯟꯖꯔꯅꯤ ꯃꯌꯥꯝ꯫ ꯀꯩꯅꯣ ꯇꯧꯔꯔꯣꯏ, ꯐꯨꯛꯑꯔꯣꯏ ꯁꯤ꯫ ꯐꯅ ꯌꯥꯝꯅꯗꯤ ꯃꯤꯉꯣꯟꯗꯁꯨ ꯄꯤꯈ꯭ꯔꯦ, ꯑꯩꯁꯨ ꯊꯥꯔꯦ꯫ ꯑꯗꯩ ꯁ꯭ꯋꯥꯏꯁꯦ ꯑꯩ ꯘꯤ ꯃꯣꯔꯣꯛ ꯍꯨꯟꯖꯟꯒꯦ, ꯆꯥꯔꯥ ꯇꯧꯒꯦ꯫ ꯑꯗꯩꯗꯤ ꯁꯤꯗꯅ ꯑꯩꯒꯤ ꯖꯅꯝꯁꯦ ꯍꯟꯗꯛꯇꯤ ꯅꯨꯡꯁꯥ ꯁꯥꯕꯁꯦ ꯀꯥꯕ ꯇꯟꯗꯅꯦ ꯃꯈꯣꯡ ꯍꯣꯠꯄꯤꯗꯅ ꯃꯈꯣꯡꯒꯁꯦ ꯀ꯭ꯔꯛ ꯀ꯭ꯔꯛ ꯂꯥꯎꯔꯦ꯫ ꯁꯤꯗꯅ ꯑꯩꯒꯤ ꯖꯅꯝꯁꯦ ꯂꯩꯔꯦ꯫ ꯆꯦꯡꯀꯨꯞ ꯄꯥꯝꯕꯤꯁꯨ ꯃꯔꯛꯁꯤꯒ ꯅꯣꯡꯃ ꯃꯌꯥꯟ ꯃꯌꯥꯟ ꯊꯣꯡꯕ ꯅꯨꯃꯤꯠ ꯑꯃꯗ ꯐꯨꯛꯀꯦ ꯍꯥꯏꯅ ꯊꯝꯃꯤꯅꯤ꯫ ꯁꯤꯗꯅ ꯑꯩꯒꯤ ꯂꯩ ꯄꯥꯝꯕꯤꯁꯤꯡꯁꯦ ꯂꯩꯔꯦ꯫ ꯑꯗꯩ ꯃꯌꯥꯝ ꯑꯩꯒꯤ ꯒꯥꯔꯕꯦꯖ ꯀꯩꯅꯣꯗꯣ, ꯁꯕꯖꯤꯒꯤ ꯃꯀꯨ, ꯂꯩ, ꯂꯥꯏꯒꯤ ꯂꯩꯁꯤꯡꯗꯣ ꯁꯤ ꯕꯥꯜꯇꯤꯟ ꯑꯃꯗ ꯍꯥꯞꯆꯤꯜꯂꯒ ꯑꯩꯅ ꯁꯤꯁꯨ ꯍꯥꯞꯆꯤꯟꯒꯦ ꯍꯥꯏꯅ ꯄꯨꯔꯛꯏꯅꯦ꯫ ꯁꯤꯒ ꯑꯗꯨ ꯎꯔꯣꯛ ꯁꯨꯝꯕꯟ ꯃꯈꯣꯡꯁꯤꯒ ꯍꯩꯖꯤꯟꯒꯦ꯫ ꯑꯗꯨ ꯃꯌꯥꯝ ꯉꯁꯤꯗꯤ ꯅꯣꯡꯁꯦ ꯆꯨꯗꯣꯏ ꯃꯥꯜꯂꯦ꯫ ꯆꯨꯔꯁꯅꯨ, ꯁꯥꯕꯅ ꯁꯤꯒꯦ ꯇꯧꯔꯦꯕ, ꯈꯥꯡꯕ ꯉꯝꯗ꯭ꯔꯦ꯫ ꯑꯗꯣ ꯁꯤꯈꯩꯁꯤꯗꯤ ꯂꯣꯏꯔꯦ꯫ ꯑꯗꯣ ꯍꯣꯔꯦꯟ ꯃꯈꯥꯗ ꯑꯃꯨꯛ ꯀꯨꯝꯃꯒꯅꯦ, ꯃꯈꯥꯏꯗꯣ ꯑꯃꯨꯛ ꯌꯦꯡꯁꯤ ꯃꯌꯥꯝ꯫ ꯁꯤꯈꯩꯁꯦ ꯑꯩ ꯍꯧꯖꯤꯛ ꯃꯣꯔꯣꯛꯁꯦ ꯍꯨꯟꯖꯜꯂꯝꯃꯒꯦ꯫ ꯍꯨꯟꯖꯜꯂꯝꯃꯒ ꯁꯤ ꯃꯈꯣꯡꯒꯁꯦ ꯈꯔ ꯈꯣꯠꯄꯤꯔꯝꯈꯤꯒꯦ꯫ ꯅꯣꯡꯁꯨ ꯆꯨꯔꯛꯑꯦ, ꯅꯨꯡꯉꯥꯏꯔꯦ, ꯅꯨꯡꯉꯥꯏꯔꯦ꯫ ꯆꯨꯔꯣ, ꯆꯨꯔꯣ, ꯁꯤꯗꯣꯔꯦ ꯁꯥꯕꯅ꯫ ꯑꯗꯩ ꯑꯩꯒꯤ ꯑꯞꯗꯦꯠꯁꯤꯁꯨ ꯄꯞ ꯄꯞ ꯄꯤꯟ ꯂꯣꯏꯁꯤꯟꯖꯍꯧꯔꯒꯦ꯫ ꯁꯤꯗ ꯑꯩꯒꯤ ꯔꯦꯟ ꯂꯤꯂꯤꯁꯦ ꯄꯣꯝꯈꯠꯂꯛꯑꯦ, ꯄꯣꯝꯃꯦꯗꯣ꯫ ꯑꯗꯩ ꯁꯤꯗꯒꯤ ꯑꯩ ꯑꯣꯄꯔꯥꯖꯤꯇꯥ ꯄꯥꯝꯕꯤꯁꯦ ꯑꯅꯤꯈꯛꯅꯦ ꯍꯥꯏꯕ, ꯑꯃꯅ ꯃꯊꯣꯟ ꯅꯥꯏꯕꯤꯅꯤ, ꯑꯃꯅ ꯃꯊꯣꯟ ꯅꯥꯏꯗꯕꯤꯅꯤ꯫ ꯁꯤꯁꯨ ꯁꯥꯠꯄꯅ ꯍꯟꯗꯛꯇꯤ ꯑꯩꯅ ꯃꯇꯣꯟꯗ ꯊꯥꯗ ꯊꯥꯗꯅꯅꯦ, ꯖꯨꯄꯥꯂꯨ ꯑꯣꯏꯅꯅꯦ, ꯈꯨꯠꯂꯩꯅꯅ ꯍꯧꯅꯕ ꯍꯥꯏꯅ ꯃꯇꯣꯟ ꯊꯥꯗ ꯊꯥꯗꯅ ꯊꯝꯕ꯫ ꯑꯣꯄꯔꯥꯖꯤꯇꯥ ꯄꯥꯝꯕꯤ ꯑꯅꯤꯈꯛ ꯂꯩꯔꯦ꯫ ꯁꯤꯗꯅ ꯔꯦꯟ ꯂꯤꯂꯤ, ꯁꯤꯁꯨ ꯔꯦꯟ ꯂꯤꯂꯤꯅꯤ꯫ ꯁꯤꯗꯅ ꯑꯩꯒꯤ ꯀꯩꯅꯣꯗꯣ, ꯄꯅꯥ ꯄꯥꯝꯕꯤꯁꯤꯡꯗꯣ꯫ ꯁꯤꯗꯅ ꯑꯩꯒꯤ ꯈꯥꯃꯦꯟ ꯄꯥꯝꯕꯤ ꯑꯅꯤ ꯑꯃꯁꯨ, ꯁꯤꯁꯨ ꯄꯥꯜꯂꯛꯇꯣꯔꯦ, ꯃꯄꯥꯟ ꯁꯥꯔꯛꯑꯦ꯫ ꯁꯤꯁꯨ ꯈꯥꯃꯦꯟ ꯄꯥꯝꯕꯤ ꯑꯃ ꯂꯩꯔꯦ꯫ ꯁꯤꯗꯁꯨ ꯈꯥꯃꯦꯟ ꯑꯃ, ꯃꯔꯛꯁꯦ ꯃꯣꯔꯣꯛ ꯄꯥꯝꯕꯤ ꯑꯃꯁꯨ ꯍꯧꯔꯤ꯫ ꯑꯗꯨꯗꯒꯤꯗꯤ ꯁꯤ ꯈꯥꯃꯦꯟꯁꯤꯗꯤ ꯄꯥꯟꯗꯤ ꯄꯥꯜꯂꯒꯅꯦ, ꯃꯅꯥꯒ ꯀꯦꯜꯂꯦ꯫ ꯏꯁ, ꯅꯣꯡꯁꯨ ꯆꯨꯔꯛꯑꯦ꯫ ꯁꯤ ꯈꯥꯃꯦꯟꯁꯤꯁꯨ ꯄꯥꯜꯂꯤ ꯍꯟꯗꯛ꯫ ꯄꯤꯖꯔꯤ ꯀꯟꯅ ꯑꯩꯉꯣꯟꯗ ꯍꯧꯖꯤꯛ꯫ ꯑꯗꯩ ꯁꯤꯗꯅ ꯃꯣꯔꯣꯛ ꯃꯁꯤꯡꯒꯥꯗꯣ, ꯃꯁꯤꯡꯒꯥꯗꯨꯅꯦꯕ ꯑꯩꯅ ꯌꯥꯝꯅ ꯄꯥꯝꯖꯕ ꯃꯣꯔꯣꯛꯅꯤ ꯁꯦ꯫ ꯌꯥꯝꯅ ꯄꯥꯟꯕꯅꯦꯕ, ꯑꯗꯨꯁꯨ ꯄꯥꯜꯂꯤ ꯍꯟꯗꯛꯇꯤ꯫ ꯑꯗꯨꯗꯒꯤꯗꯤ ꯁꯤꯒꯅ ꯑꯩꯒꯤ ꯂꯩ ꯂꯩꯔꯦ꯫ ꯁꯤꯒꯅ ꯍꯋꯥꯏ ꯑꯁꯥꯡꯕꯤ ꯄꯥꯝꯕꯤ ꯃꯔꯛꯁꯤꯗ ꯍꯧꯔꯤ, ꯇꯣꯅꯤꯡꯈꯣꯛ ꯃꯔꯛꯁꯤꯗ꯫ ꯑꯩꯁ, ꯅꯣꯡꯁꯨ ꯆꯨꯔꯦ꯫ ꯑꯗꯨꯗꯩꯗꯤ ꯏꯃꯥꯟꯅꯕꯤ ꯁꯟꯖꯤꯇꯥꯗꯒꯤ ꯂꯛꯈꯤ ꯄꯨꯖꯥꯒꯤꯗꯨꯒ ꯄꯣꯔꯛꯄ ꯇꯔꯄꯣꯟꯗꯔꯥ? ꯇꯔꯄꯣꯟꯗ ꯑꯣꯏꯔ ꯃꯥꯜꯂꯦ ꯄꯣꯔꯛꯈꯤꯕ ꯎꯆꯨꯅꯦ, ꯃꯇꯦꯛ ꯑꯃꯈꯛ ꯄꯣꯔꯛꯈꯤꯕꯗꯩ ꯃꯥꯅ ꯀꯛꯄ ꯃꯇꯣꯟꯗꯣ, ꯑꯗꯨ ꯄꯣꯔꯛꯅ, ꯎꯆꯨ ꯃꯇꯣꯟꯗꯣ ꯄꯣꯔꯛꯅ ꯊꯥꯖꯤꯟꯕ꯫ ꯁꯤꯁꯨ ꯐꯖꯔꯛꯑꯦ꯫ ꯎꯆꯨꯁꯦ ꯄꯤꯖꯗꯣꯏ ꯃꯥꯜꯂꯦ꯫ ꯋꯥꯡꯗꯣꯔꯤ꯫ ꯈꯔꯒ ꯑꯋꯥꯡꯕꯗ ꯊꯥꯕꯅꯦ, ꯀꯃꯥꯏꯅ ꯀꯛꯇꯣꯏꯕ ꯈꯪꯗꯦ꯫ ꯎꯀꯥꯏ ꯊꯥꯔꯒ ꯁꯦꯡ ꯅꯪꯗꯣꯏꯕ ꯈꯪꯗꯦ꯫ ꯑꯗꯒꯤ ꯄꯅꯥꯁꯤꯁꯨ ꯐꯖꯔꯦ, ꯅꯣꯡ ꯆꯨꯔꯃꯤꯅ꯫ ꯑꯗꯨꯗꯒꯤ ꯑꯩꯒꯤ ꯁꯤꯗ ꯌꯦꯅꯝꯁꯤꯁꯨ ꯂꯩꯔꯦ꯫ ꯌꯦꯅꯝꯁꯦ ꯍꯟꯗꯛꯇꯤ ꯃꯈꯣꯡ ꯐꯨꯠꯄꯤꯗꯅ ꯂꯣꯏꯔꯦ꯫ ꯅꯣꯡ ꯆꯨꯔꯦ, ꯅꯣꯡ ꯆꯨꯔꯦ, ꯅꯣꯡ ꯆꯨꯔꯦ꯫ ꯑꯗꯨꯗꯒꯤꯗꯤ ꯑꯁꯤꯗ ꯑꯩꯒꯤ ꯕꯒꯥꯟ ꯂꯩ ꯂꯩꯔꯦ꯫ ꯁꯤꯗꯅ ꯑꯩꯒꯤ ꯀꯩꯅꯣ, ꯌꯣꯡ ꯁꯅꯥꯔꯩꯗꯣ, ꯑꯗꯨ ꯑꯩꯅ ꯐꯨꯛꯇ꯭ꯔꯦꯕ, ꯁꯨꯝ ꯊꯝꯃꯦ ꯃꯊꯪ ꯆꯍꯤꯒꯤꯅꯦ ꯍꯥꯏꯅ꯫ ꯑꯗꯩ ꯁꯤꯒ ꯑꯩꯒꯤ ꯑꯣꯄꯔꯥꯖꯤꯇꯥꯁꯦ ꯌꯦꯡꯉꯨ, ꯃꯊꯨꯟ ꯅꯥꯏꯕꯤꯁꯦ ꯁꯥꯠꯄꯅ, ꯁꯤꯁꯨ ꯑꯩꯅ ꯄꯨꯂꯩꯅꯅ ꯍꯧꯅꯕ ꯍꯥꯏꯅ ꯃꯇꯝ ꯊꯥꯗꯅ ꯊꯥꯗꯅ ꯊꯝꯃꯦ꯫ ꯁꯤꯁꯨ ꯁꯥꯠꯄꯅ ꯅꯨꯡꯇꯤꯒꯤ 10 20 10 20 ꯍꯦꯛꯄ ꯌꯥꯏꯑꯕ꯫ ꯁꯤꯗ ꯂꯩꯔꯦ, ꯁꯤꯗꯅ ꯀꯨꯁꯪ ꯂꯩꯔꯦ, ꯁꯤꯗꯅ ꯕꯒꯥꯟ ꯂꯩ ꯂꯩꯔꯦ꯫ ꯂꯩꯗꯤ ꯍꯟꯗꯛ ꯐꯖꯅ ꯄꯤꯔꯦ ꯑꯩꯉꯣꯟꯗ, ꯄꯤꯔꯦ ꯍꯥꯏꯕꯗꯤ ꯁꯥꯠꯂꯦꯕ, ꯂꯩ ꯐꯖꯅ ꯂꯥꯏꯗ ꯀꯠꯄ ꯐꯪꯉꯦ ꯍꯟꯗꯛꯇꯤ꯫ ꯀꯅꯥꯏ ꯐꯤꯅꯣ ꯂꯧꯁꯟꯕꯤꯈꯤꯒꯦ꯫ ꯚꯥꯔꯥꯇꯤꯌꯥꯒꯤ ꯑꯣꯏꯔ ꯃꯥꯜꯂꯦ꯫ ꯑꯁꯤꯅꯤ ꯃꯌꯥꯝ ꯑꯩꯒꯤ ꯀꯤꯆꯟ ꯒꯥꯔꯗꯦꯟꯒꯤ ꯀꯩꯅꯣꯁꯦ, ꯑꯞꯗꯦꯠꯁꯦ꯫ ꯅꯣꯡꯁꯨ ꯐꯖꯅ ꯆꯨꯔꯛꯑꯦ꯫ ꯅꯨꯃꯤꯠ ꯅꯤꯅꯤ ꯍꯨꯝꯅꯤꯁꯦ ꯁꯥꯕ ꯍꯥꯏꯁꯤꯕꯨ ꯅꯣꯡ ꯀꯧꯕꯗ ꯁꯤꯗꯣꯔꯕꯅꯦꯕ꯫ ꯐꯥꯏꯅꯦꯜꯂꯤ ꯅꯣꯡꯁꯨ ꯆꯨꯔꯦ ꯃꯌꯥꯝ, ꯍꯔꯥꯎꯔꯦ ꯍꯥꯏꯁꯤꯅꯤ꯫ ꯅꯣꯡ ꯃꯔꯛꯁꯤꯒ ꯑꯝꯇꯗꯤ ꯖꯒꯣꯏ ꯁꯥꯅꯤꯡꯈ꯭ꯔꯦ ꯁꯥꯕꯁꯤꯗ꯫ ꯑꯩꯒꯤ ꯚꯤꯗꯤꯑꯣꯁꯤꯁꯨ ꯃꯇꯥꯡꯁꯤꯗ ꯂꯣꯏꯁꯤꯟꯖꯔꯒꯦ ꯃꯌꯥꯝ꯫ ꯑꯩꯒꯤ ꯚꯤꯗꯤꯑꯣꯁꯦ ꯅꯨꯡꯉꯥꯏꯕꯤꯔꯗꯤ ꯂꯥꯏꯛ, ꯁꯤꯌꯥꯔ, ꯀꯃꯦꯟꯁ ꯇꯧꯕꯤꯔꯝꯃꯨ꯫ ꯐꯖ ꯐꯖꯕ ꯑꯅꯧꯕ ꯎꯕꯤꯕ ꯇꯥꯔꯗꯤ ꯆꯦꯅꯦꯜꯁꯤꯗ ꯁꯕꯁꯀ꯭ꯔꯥꯏꯕ ꯇꯧꯕꯤꯔꯝꯃꯨ ꯃꯌꯥꯝ꯫ ꯅꯨꯡꯁꯤꯠ ꯆꯨꯖꯥꯛꯅꯅꯦ ꯅꯣꯡꯁꯤ ꯆꯨꯔꯛꯑꯦ꯫ ꯑꯣ, ꯍꯔꯥꯎꯔꯦ꯫ ꯑꯣꯏ, ꯃꯥ, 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 ꯑꯩꯅ ꯆꯦꯡꯀꯨꯞ ꯐꯨꯜꯂꯝꯕꯒꯤ ꯆꯦꯡꯀꯨꯞ ꯃꯔꯨꯁꯦ ꯆꯣꯠꯂꯦ, ꯆꯣꯠꯂꯦ, ꯆꯣꯠꯂꯦ꯫ ꯆꯣꯠꯂꯦ, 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 ꯆꯣꯠꯂꯦ꯫ ꯗꯨꯂꯨꯅ ꯅꯣꯛꯏꯁꯦ ꯌꯦꯡꯉꯨ꯫ ꯑꯩꯕꯨ ꯚꯤꯗꯤꯑꯣ ꯇꯧꯔꯦ꯫ ꯑꯗꯨ ꯗꯨꯂꯨꯒꯤ ꯌꯨꯝ ꯂꯩꯔꯦ ꯁꯤꯒ꯫ ꯃꯔꯨ ꯊꯤꯟꯗꯣꯔꯛꯏꯁꯦ ꯌꯦꯡꯉꯨ꯫ ꯍꯥꯏ ꯇꯧꯔꯛꯎꯅꯦ꯫